ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯔꯤꯂꯤꯐ ꯀꯦꯝꯞꯇ ꯂꯩꯔꯤꯕ ꯃꯍꯩꯔꯣꯏꯁꯤꯡ ꯂꯦꯝꯅ ꯍꯣꯁꯇꯦꯜꯗ ꯂꯩꯗꯨꯅ ꯃꯍꯩ ꯇꯝꯍꯟꯕꯤꯌꯨ, KSA꯫ Relief ꯀꯦꯝꯞꯁꯤꯡꯗ ꯂꯩꯔꯕ ꯃꯍꯩꯔꯣꯏꯁꯤꯡꯅ ꯁ꯭ꯀꯨꯜ ꯀꯣꯂꯦꯖꯗ ꯆꯠꯄꯗ ꯈꯨꯗꯣꯡꯆꯥꯗꯕ ꯑꯋꯥꯕ ꯀꯌꯥ ꯃꯥꯌꯣꯛꯅꯔꯤꯕ ꯑꯁꯤ ꯌꯦꯡꯂꯒ ꯍꯣꯁꯇꯦꯜ ꯍꯥꯡꯂꯤꯕ ꯀꯣꯂꯦꯖꯁꯤꯡꯗ ꯃꯍꯩꯔꯣꯏꯁꯤꯡ ꯂꯩꯍꯟꯕꯤꯗꯨꯅ ꯂꯦꯝꯅ ꯂꯥꯏꯔꯤꯛ ꯇꯝꯍꯟꯅꯅꯕꯒꯤ ꯊꯧꯔꯥꯡ ꯂꯧꯈꯠꯄꯤꯅꯕ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯅ ꯀꯣꯂꯦꯖ ꯑꯣꯊꯣꯔꯤꯇꯤꯁꯤꯡꯗ ꯇꯛꯁꯤꯜꯂꯛꯂꯤ꯫ KSAꯅ ꯊꯥꯗꯣꯔꯛꯄ ꯆꯦꯔꯣꯜ ꯑꯃꯗ ꯍꯧꯖꯤꯛ ꯁ꯭ꯇꯦꯠ ꯑꯁꯤꯗ ꯃꯍꯧꯁꯥꯒꯨꯝ ꯃꯍꯩ ꯃꯁꯤꯡ ꯇꯝꯕ ꯍꯧꯅꯔꯛꯄꯒ ꯂꯣꯏꯅꯅ ꯔꯤꯂꯤꯐ ꯀꯦꯝꯞꯁꯤꯡꯗ ꯂꯩꯔꯤꯕ ꯃꯍꯩꯔꯣꯏꯁꯤꯡꯅ ꯁ꯭ꯀꯨꯜ ꯀꯣꯂꯦꯖꯗ ꯆꯠꯄꯗ ꯑꯁꯨꯛꯀꯤ ꯃꯇꯤꯛ ꯈꯨꯗꯣꯡꯆꯥꯗꯕ ꯀꯌꯥ ꯃꯥꯌꯣꯛꯅꯕꯅ ꯃꯈꯥ ꯇꯥꯅ ꯃꯍꯩ ꯇꯝꯕ ꯆꯠꯄ ꯉꯝꯂꯛꯇꯕꯒꯤ ꯐꯤꯕꯝ ꯂꯥꯛꯂꯦ꯫ ꯃꯔꯝ ꯑꯁꯤꯅ ꯏꯔꯥꯡ ꯀꯟꯕ ꯃꯐꯝꯁꯤꯡꯗꯒꯤ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯂꯩꯔꯤꯕ ꯃꯍꯩꯔꯣꯏꯁꯤꯡ ꯑꯁꯤꯕꯨ ꯍꯣꯁꯇꯦꯜ ꯍꯥꯡꯂꯤꯕ ꯀꯣꯂꯦꯖꯁꯤꯡꯒꯤ ꯑꯣꯊꯣꯔꯤꯇꯤꯁꯤꯡꯅ ꯌꯥꯔꯤꯕ ꯃꯈꯩ ꯍꯣꯁꯇꯦꯜꯁꯤꯡꯗ ꯊꯝꯕꯤꯕꯒ ꯂꯣꯏꯅꯅ ꯑꯦꯗꯃꯤꯁꯟ ꯐꯤ, ꯊꯥꯒꯤ ꯐꯤ ꯂꯧꯕꯤꯗꯅ ꯀꯣꯂꯦꯖ ꯗꯤꯕ꯭ꯂꯞꯃꯦꯟꯠ ꯐꯟꯗꯒꯤ ꯈꯔ ꯀꯥꯏꯊꯣꯛꯄꯤꯗꯨꯅ ꯃꯍꯩꯔꯣꯏꯁꯤꯡꯒꯤ ꯑꯋꯥꯕ ꯀꯣꯛꯍꯟꯅꯅꯕ ꯍꯣꯠꯅꯕꯤꯌꯨ꯫ ꯗꯥꯏꯔꯦꯛꯇꯣꯔꯦꯠ ꯑꯣꯐ ꯍꯥꯌꯔ ꯑꯦꯖꯨꯀꯦꯁꯟꯗꯒꯤ ꯍꯥꯏꯔꯛꯄ ꯂꯩꯇꯦ ꯍꯥꯏꯗꯨꯅ ꯂꯥꯟꯖꯦꯟꯅꯔꯤꯕ ꯃꯍꯩꯔꯣꯏꯁꯤꯡꯗꯒꯤ ꯍꯣꯁꯇꯦꯜ ꯑꯦꯗꯃꯤꯁꯟ ꯐꯤ, ꯃꯦꯁ ꯐꯤ ꯑꯁꯨꯃꯛ ꯂꯧꯕ ꯑꯁꯤ ꯑꯆꯨꯝꯕ ꯈꯣꯡꯊꯥꯡ ꯑꯃ ꯅꯠꯇꯦ ꯍꯥꯏꯔꯤ꯫ ꯔꯤꯂꯤꯐ ꯀꯦꯝꯞꯁꯤꯡꯗ ꯂꯩꯔꯤꯕ ꯏꯃꯨꯡ ꯃꯅꯨꯡꯁꯤꯡ ꯁꯨꯐꯝ ꯂꯩꯇꯅ ꯋꯥꯅ ꯂꯦꯜꯂꯤꯕꯅꯤ ꯍꯥꯏꯕ ꯈꯪꯕꯤꯕꯒ ꯂꯣꯏꯅꯅ ꯃꯍꯩꯔꯣꯏꯁꯤꯡ ꯑꯁꯤꯒꯤ ꯑꯋꯥꯕ ꯑꯁꯤ ꯀꯣꯂꯦꯖ ꯑꯣꯊꯣꯔꯤꯇꯤꯁꯤꯡꯅ ꯀꯣꯛꯍꯟꯕꯤꯗꯨꯅ ꯑꯋꯥꯕ ꯇꯥꯔꯤꯕ ꯃꯍꯩꯔꯣꯏꯁꯤꯡꯒꯤ ꯃꯐꯝꯗ ꯃꯤꯅꯨꯡꯁꯤ ꯎꯠꯄꯤꯔꯛꯀꯅꯤ ꯍꯥꯏꯕꯒꯤ ꯊꯥꯖꯕꯁꯨ KSAꯅ ꯊꯝꯂꯛꯂꯤ꯫ ꯅꯨꯄꯤ ꯃꯆꯥ ꯑꯃ ꯃꯣꯂꯦꯁ ꯇꯧꯕꯗ ꯆꯦꯟꯅꯕꯅꯤ ꯍꯥꯏꯕ ꯃꯉꯥ ꯄꯨꯂꯤꯁꯅ ꯐꯥꯔꯦ꯫ ꯅꯨꯃꯤꯠ ꯈꯔꯅꯤꯒꯤ ꯃꯃꯥꯡꯗ ꯅꯨꯄꯤ ꯃꯆꯥ ꯑꯃꯕꯨ ꯃꯌꯥꯏ ꯀꯥꯕ ꯅꯤꯁꯥ ꯄꯤꯖꯔꯒ ꯃꯣꯂꯦꯁ ꯇꯧꯈꯤꯕ ꯊꯧꯗꯣꯛꯇ ꯆꯦꯟꯅꯕꯅꯤ ꯍꯥꯏꯕ ꯅꯍꯥ ꯃꯉꯥ ꯄꯨꯂꯤꯁꯅ ꯐꯥꯈ꯭ꯔꯦ꯫ ꯄꯨꯂꯤꯁꯅ ꯐꯥꯈ꯭ꯔꯕ ꯃꯤꯑꯣꯏꯁꯤꯡ ꯑꯗꯨꯗꯤ ꯀꯛꯋꯥ ꯅꯃꯩꯔꯥꯛꯄꯝ ꯂꯩꯀꯥꯏꯗꯒꯤ ꯕꯣꯔꯤꯁ ꯃꯥꯏꯕꯝ ꯆꯍꯤ 20, ꯖꯣꯟ ꯃꯥꯏꯕꯝ ꯆꯍꯤ 20, ꯀꯛꯋꯥ ꯅꯥꯎꯔꯦꯝ ꯂꯩꯀꯥꯏꯗꯒꯤ ꯃꯦꯜꯖꯤꯞꯁꯟ ꯅꯥꯎꯔꯦꯝ ꯆꯍꯤ 20, ꯆꯥꯖꯤꯡ ꯃꯥꯏꯔꯦꯟꯈꯣꯡꯗꯒꯤ ꯄꯨꯔꯅꯥ ꯑꯣꯀ꯭ꯔꯝ ꯆꯍꯤ 20 ꯑꯃꯁꯨꯡ ꯁꯤꯡꯖꯃꯩ ꯃꯥꯌꯦꯡꯕꯝ ꯂꯩꯀꯥꯏꯗꯒꯤ ꯈꯦꯇ꯭ꯔꯤꯃꯌꯨꯝ ꯃꯍꯥꯟꯁꯟ ꯆꯍꯤ 20ꯅꯤ꯫ ꯃꯈꯣꯏ ꯑꯁꯤ ꯃꯔꯤ ꯂꯩꯅꯕ ꯀꯣꯔꯠꯇ ꯄꯨꯊꯣꯛꯂꯕ ꯃꯇꯨꯡ ꯅꯨꯃꯤꯠ 8ꯅꯤꯒꯤ ꯄꯨꯂꯤꯁ ꯀꯁꯇꯗꯤꯗ ꯔꯤꯃꯥꯟ ꯂꯧꯈ꯭ꯔꯦ꯫ BJP Manipur ꯄ꯭ꯔꯗꯦꯁꯀꯤ ꯄ꯭ꯔꯦꯁꯤꯗꯦꯟꯠꯅ ꯏꯔꯥꯡ ꯑꯁꯤꯒꯤ ꯍꯧꯔꯛꯐꯝ ꯈꯪꯗꯅ ꯋꯥ ꯉꯥꯡꯕꯤꯒꯅꯨ, ꯆꯤꯐ ꯃꯤꯅꯤꯁꯇꯔ ꯃꯅꯤꯄꯨꯔ ꯅꯨꯡꯁꯤꯕ ꯃꯤꯑꯣꯏ ꯅꯠꯇꯦ, K Ranjit. State ꯑꯁꯤꯗ ꯊꯣꯛꯂꯤꯕ ꯏꯔꯥꯡ ꯑꯁꯤ ꯀꯣꯡꯒ꯭ꯔꯦꯁꯅ ꯊꯣꯛꯍꯟꯕꯅꯤ ꯍꯥꯏꯅ BJP Manipur ꯄ꯭ꯔꯗꯦꯁꯀꯤ ꯄ꯭ꯔꯦꯁꯤꯗꯦꯟꯠ A ꯁꯥꯔꯗꯥꯅ ꯊꯝꯈꯤꯕ ꯋꯥꯐꯝ ꯏꯀꯥꯏꯅꯤꯡꯉꯥꯏꯅꯤ꯫ ꯃꯃꯤꯡ ꯂꯩꯕ ꯅꯦꯁꯅꯦꯜ ꯄꯥꯔꯇꯤ ꯑꯃ ꯑꯣꯏꯔꯤꯕ BJPꯒꯤ ꯁ꯭ꯇꯦꯠ ꯄ꯭ꯔꯦꯁꯤꯗꯦꯟꯠ ꯑꯃ ꯑꯣꯏꯅ ꯁ꯭ꯇꯦꯠ ꯑꯁꯤꯒꯤ ꯏꯁꯨ ꯃꯨꯟꯅ ꯈꯪꯍꯟꯅꯤꯡꯏ, ꯃꯊꯣꯡ ꯃꯔꯝ ꯈꯪꯗꯅ ꯋꯥ ꯉꯥꯡꯍꯟꯅꯤꯡꯗꯦ꯫ ꯊꯥ 6 ꯁꯨꯔꯛꯀꯗꯧꯔꯕ ꯏꯔꯥꯡ ꯑꯁꯤ ꯍꯣꯝ ꯃꯤꯅꯤꯁꯇꯔꯒꯤ ꯐꯝꯁꯨ ꯄꯨꯔꯤꯕ ꯆꯤꯐ ꯃꯤꯅꯤꯁꯇꯔꯅ ꯏꯔꯥꯡ ꯍꯧꯔꯛꯐꯝ ꯑꯣꯏꯔꯤꯕ ꯆꯨꯔꯆꯥꯟꯄꯨꯔꯗ ꯃꯊꯧ ꯇꯥꯕ ꯁꯦꯀ꯭ꯌꯨꯔꯤꯇꯤ ꯊꯥꯖꯤꯟꯗꯨꯅ ꯂꯥꯛꯁꯤꯜꯂꯝꯂꯕꯗꯤ ꯊꯣꯛꯂꯝꯗꯕꯁꯨ ꯌꯥꯏ꯫ ꯁ꯭ꯇꯦꯠ ꯑꯁꯤꯗ ꯊꯣꯛꯂꯤꯕ ꯏꯔꯥꯡ ꯑꯁꯤ ꯃꯤꯇꯩ ꯀꯟꯅꯅꯕ ꯂꯥꯟꯅꯤ ꯍꯥꯏꯅ ꯄꯥꯎꯊꯣꯛꯂꯤꯕ ꯑꯁꯤ ꯑꯀꯤꯕ ꯐꯥꯎꯏ꯫ ꯆꯤꯐ ꯃꯤꯅꯤꯁꯇꯔ ꯃꯅꯤꯄꯨꯔ ꯅꯨꯡꯁꯤꯕ ꯃꯤꯑꯣꯏ ꯅꯠꯇꯦ ꯍꯥꯏꯅ ꯁꯨꯒꯅꯨ ꯀꯦꯟꯗ꯭ꯔꯒꯤ MLAꯁꯨ ꯑꯣꯏꯔꯤꯕ ꯗꯤꯄꯨꯇꯤ CLP K ꯔꯟꯖꯤꯠꯅ ꯐꯣꯡꯗꯣꯛꯂꯤ꯫ ꯁ꯭ꯇꯦꯠ ꯑꯁꯤꯗ ꯊꯣꯛꯂꯤꯕ ꯏꯔꯥꯡ ꯑꯁꯤ ꯀꯣꯡꯒ꯭ꯔꯦꯁ ꯄꯥꯔꯇꯤꯅ ꯊꯣꯛꯍꯟꯕꯅꯤ꯫ ꯀꯂꯥꯐꯥꯔ, ꯇꯣꯔꯤꯕꯥꯔꯤ ꯌꯥꯎꯅ ꯄꯟꯆꯥꯌꯠ ꯃꯔꯤ ꯏꯝꯐꯥꯜ ꯋꯦꯁ ꯗꯤꯁꯇ꯭ꯔꯤꯛꯇꯒꯤ ꯀꯥꯡꯄꯣꯛꯄꯤ ꯗꯤꯁꯇ꯭ꯔꯤꯛꯇ ꯄꯤꯔꯝꯕꯒꯤ ꯋꯥꯐꯝ, ꯂꯣꯏꯅꯅ ꯊꯥꯡꯖꯤꯡ ꯆꯤꯡꯗꯒꯤ ꯊꯥꯡꯗꯤꯡ ꯑꯣꯜꯂꯝꯕꯒꯤ ꯋꯥꯐꯝ ꯀꯌꯥ BJP Manipur ꯄ꯭ꯔꯗꯦꯁꯀꯤ ꯄ꯭ꯔꯦꯁꯤꯗꯦꯟꯠꯅ ꯊꯝꯂꯛꯈꯤꯕꯒ ꯑꯁꯤꯒ ꯃꯔꯤ ꯂꯩꯅꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ MLA K ꯔꯟꯖꯤꯠꯅ ꯍꯥꯏ, ꯀꯂꯥꯐꯥꯔ, ꯇꯣꯔꯤꯕꯥꯔꯤ ꯌꯥꯎꯅ ꯄꯟꯆꯥꯌꯠ ꯃꯔꯤ ꯀꯣꯡꯒ꯭ꯔꯦꯁ ꯄꯥꯔꯇꯤꯅ ꯂꯩꯉꯥꯛ ꯄꯥꯏꯔꯤꯉꯩ ꯃꯇꯝꯗ ꯀꯥꯡꯄꯣꯛꯄꯤ ꯗꯤꯁꯇ꯭ꯔꯤꯛꯇ ꯄꯤꯔꯝꯃꯤ ꯍꯥꯏꯅ BJPꯒꯤ ꯄ꯭ꯔꯦꯁꯤꯗꯦꯟꯠꯅ ꯍꯥꯏꯔꯤꯕ ꯑꯁꯤ ꯅꯤꯡꯊꯤꯅ ꯈꯪꯗꯗꯅ ꯇꯧꯔꯤꯕꯅꯤ꯫ ꯄꯥꯔꯂꯤꯌꯥꯃꯦꯟꯠꯅ ꯀꯨꯝꯖꯥ 1971ꯗ ꯇ꯭ꯔꯥꯏꯕꯦꯜ ꯉꯥꯛ ꯁꯦꯟꯅꯅꯕ ꯑꯃꯗꯤ ꯃꯈꯣꯏꯒꯤ ꯆꯥꯎꯈꯠ ꯊꯧꯔꯥꯡꯒꯤ ꯊꯕꯛ ꯄꯥꯏꯈꯠꯄ ꯌꯥꯅꯅꯕ ꯍꯥꯏꯗꯨꯅ ꯄꯥꯁ ꯇꯧꯈꯤꯕ Hill Areas Autonomous District Council Act ꯑꯃꯒꯤ ꯃꯈꯥꯗ ꯀꯂꯥꯐꯥꯔ, ꯇꯣꯔꯤꯕꯥꯔꯤ ꯌꯥꯎꯅ ꯄꯟꯆꯥꯌꯠ ꯃꯔꯤ ꯁꯗꯔ ꯍꯤꯜꯁ ꯀꯥꯡꯄꯣꯛꯄꯤꯒꯤ ꯃꯅꯨꯡ ꯆꯟꯅ ꯂꯩꯔꯝꯕꯅꯤ꯫ ꯀꯨꯝꯖꯥ 1981ꯗ ꯄꯥꯡꯊꯣꯛꯈꯤꯕ ADC ꯃꯤꯈꯜꯗ ꯃꯐꯝ ꯑꯁꯤꯗꯒꯤ ꯕꯤꯔ ꯕꯍꯥꯗꯨꯔ ꯆꯧꯍꯥꯟ ꯀꯧꯕ ꯃꯤꯑꯣꯏ ꯑꯃ ADC member ꯑꯣꯏꯅ ꯀꯥꯈꯤꯕ ꯑꯗꯨꯅ ꯈꯨꯗꯝꯅꯤ꯫ ꯃꯦꯝꯕꯔ ꯑꯁꯤꯒꯤ ꯇꯔꯝ ꯂꯣꯏꯔꯕ ꯃꯇꯨꯡ ꯆꯤꯡꯒꯤ ꯃꯐꯝꯁꯤꯡꯗ ꯁꯤꯛꯁ ꯁꯦꯗꯨꯜ ꯗꯤꯃꯥꯟꯒꯤ ꯏꯔꯥꯡ ꯑꯃ ꯂꯥꯛꯄꯗꯒꯤ ADCꯒꯤ ꯃꯤꯈꯜ ꯆꯍꯤ 20 ꯍꯦꯟꯅ ꯄꯥꯡꯊꯣꯛꯄ ꯉꯝꯗꯅ ꯂꯥꯛꯈꯤ꯫ ꯆꯍꯤ 20 ꯍꯦꯟꯅ ADC ꯃꯤꯈꯜ ꯄꯥꯡꯊꯣꯛꯇꯅ ꯂꯩꯔꯛꯄ ꯑꯁꯤꯅ ꯃꯔꯝ ꯑꯣꯏꯔꯒ ꯆꯥꯎꯈꯠ ꯊꯧꯔꯥꯡꯒꯤ ꯂꯝꯗ ꯁꯣꯊꯔꯦ ꯍꯥꯏꯗꯨꯅ ꯀꯥꯡꯄꯣꯛꯄꯤꯒꯤ MLA ꯑꯣꯏꯔꯝꯕ ꯀꯦꯁꯣꯔ ꯊꯥꯞꯄꯒꯤ ꯃꯇꯝꯗ ꯃꯐꯝ ꯑꯁꯤ ꯄꯟꯆꯥꯌꯠ ꯑꯣꯏꯍꯟꯗꯨꯅ ꯏꯝꯐꯥꯜ ꯋꯦꯁ ꯗꯤꯁꯇ꯭ꯔꯤꯛꯀꯤ ꯃꯈꯥꯗ ꯂꯩꯈꯤꯕꯅꯤ꯫ ꯀꯨꯝꯖꯥ 2010ꯗ ꯑꯣꯀ꯭ꯔꯝ ꯏꯕꯣꯕꯤꯅ ꯂꯨꯆꯤꯡꯕ SPFꯀꯤ ꯑꯅꯤꯁꯨꯕ ꯇꯥꯔꯝꯒꯤ ꯃꯇꯝꯗ ADCꯒꯤ ꯃꯤꯈꯜ ꯄꯥꯡꯊꯣꯛꯄ ꯌꯥꯅꯅꯕ ꯊꯕꯛ ꯄꯥꯏꯈꯠꯄ ꯍꯧꯈꯤ꯫ ADC boundary ꯗꯤꯂꯤꯃꯤꯇꯦꯁꯟ ꯀꯃꯤꯇꯤꯒꯤ ꯁ꯭ꯇꯦꯠ ꯂꯦꯚꯦꯜ ꯁꯔꯚꯦꯒꯤ ꯔꯤꯄꯣꯔꯠ ꯃꯇꯨꯡ ꯏꯟꯅ ꯄꯟꯆꯥꯌꯠ ꯃꯔꯤ ꯑꯁꯤ ꯁꯗꯔ ꯍꯤꯜꯁ ꯀꯥꯡꯄꯣꯛꯄꯤ ꯃꯅꯨꯡ ꯆꯜꯂꯝꯕꯗꯒꯤ ꯍꯥꯟꯅꯒꯤ ꯃꯐꯝꯗ ꯂꯩꯅꯅꯕ ꯔꯤꯀꯃꯦꯟꯗꯦꯁꯟ ꯇꯧꯔꯛꯈꯤꯕꯅꯤ꯫ ꯄꯟꯆꯥꯌꯠ ꯃꯔꯤ ꯆꯤꯐ ꯃꯤꯅꯤꯁꯇꯔ ꯑꯣꯀ꯭ꯔꯝ ꯏꯕꯣꯕꯤꯅ ꯏꯟꯊꯣꯛꯂꯝꯕ ꯅꯠꯇꯦ꯫ ꯔꯥꯝ ꯕꯍꯥꯗꯨꯔ ꯀꯧꯕ ꯅꯦꯄꯥꯂꯤ ꯑꯃ ꯂꯣ ꯀꯣꯔꯠꯇ ꯄꯟꯆꯥꯌꯠꯀꯤ ꯁ꯭ꯇꯦꯇꯁꯇ ꯑꯗꯨꯝ ꯂꯩꯍꯟꯕꯤꯌꯨ ꯍꯥꯏꯅ ꯁꯤꯡꯅꯔꯛꯈꯤꯕꯗ ꯀꯣꯔꯠꯅ ꯔꯤꯖꯦꯛ ꯇꯧꯕ ꯐꯥꯎꯕ ꯂꯩꯈ꯭ꯔꯕꯅꯤ꯫ ꯅꯥꯀꯜ ꯑꯃꯔꯣꯝꯗ ꯊꯥꯡꯖꯤꯡ ꯆꯤꯡꯕꯨ ꯊꯥꯡꯗꯤꯡꯗ ꯑꯣꯟꯈ꯭ꯔꯦ ꯍꯥꯏꯕ ꯋꯥꯐꯝ ꯑꯃ ꯂꯥꯛꯂꯤꯕ ꯑꯁꯤꯁꯨ ꯂꯥꯏꯕꯛ ꯊꯤꯕꯅꯤ꯫ ꯊꯥꯡꯖꯤꯡ ꯆꯤꯡ ꯃꯃꯤꯡ ꯑꯣꯟꯕꯒꯤ ꯋꯥꯐꯝ ꯑꯃꯠꯇ ꯂꯩꯇꯦ꯫ ꯀꯨꯝꯖꯥ 2014ꯗ ꯍꯦꯡꯂꯦꯞ ꯀꯦꯟꯗ꯭ꯔꯒꯤ ꯃꯅꯨꯡ ꯆꯟꯅ ꯑꯅꯧꯕ ꯁꯕ ꯗꯤꯕꯤꯖꯟ ꯑꯃ ꯁꯦꯝꯕꯗ ꯅꯧꯅ ꯁꯦꯝꯂꯤꯕ ꯁꯕ ꯗꯤꯕꯤꯖꯟ ꯑꯗꯨꯒꯤ ꯃꯃꯤꯡ ꯊꯥꯡꯇꯤꯡ ꯁꯕ ꯗꯤꯕꯤꯖꯟ ꯍꯥꯏꯅ ꯊꯣꯟꯕꯅꯤ꯫ ꯑꯗꯨꯒ ꯃꯤꯌꯥꯝꯒꯤ ꯑꯣꯏꯅ ꯏꯔꯥꯡ ꯑꯃ ꯅꯧꯅ ꯏꯔꯥꯡ ꯑꯃ ꯂꯥꯛꯄꯗꯒꯤ ꯍꯦꯡꯂꯦꯞ ꯀꯦꯟꯗ꯭ꯔ, ꯃꯣꯏꯔꯥꯡ, ꯀꯨꯝꯕꯤ ꯑꯃꯗꯤ ꯊꯥꯡꯒ ꯀꯦꯟꯗ꯭ꯔꯒꯤ MLAꯁꯤꯡ ꯌꯥꯎꯕ ꯃꯤꯐꯝ ꯑꯃ ꯄꯥꯡꯊꯣꯛꯂꯕ ꯃꯇꯨꯡꯗ ꯊꯥꯡꯇꯤꯡ ꯁꯕ ꯗꯤꯕꯤꯖꯟ ꯑꯗꯨ ꯃꯤꯌꯥꯝꯅ ꯌꯥꯗꯕꯗꯒꯤ ꯀꯪꯐꯥꯏ ꯁꯕ ꯗꯤꯕꯤꯖꯟꯗ ꯑꯣꯟꯕ ꯍꯥꯏꯅ ꯌꯥꯅꯈꯤꯕꯅꯤ꯫ BJPꯒꯤ ꯁ꯭ꯇꯦꯠ ꯄ꯭ꯔꯦꯁꯤꯗꯦꯟꯠ ꯑꯃ ꯑꯣꯏꯅ ꯁ꯭ꯇꯦꯠ ꯑꯁꯤꯒꯤ ꯏꯁꯨꯁꯤꯡ ꯃꯨꯟꯅ ꯈꯪꯕ ꯆꯪꯏ, ꯈꯪꯗꯅ ꯋꯥ ꯉꯥꯡꯕꯤꯒꯅꯨ ꯍꯥꯏꯅ ꯊꯝꯈꯤ꯫ ꯑꯃꯔꯣꯝꯗ ꯆꯤꯐ ꯃꯤꯅꯤꯁꯇꯔ N ꯕꯤꯔꯦꯟꯅ ꯁ꯭ꯇꯦꯠ ꯑꯁꯤꯒꯤ ꯊꯣꯛꯂꯤꯕ ꯂꯥꯟ ꯑꯁꯤ ꯃꯤꯇꯩ ꯀꯟꯅꯅꯕ ꯂꯥꯟꯅꯤ ꯍꯥꯏꯕ ꯋꯥꯐꯝ ꯑꯃ ꯂꯥꯛꯂꯤꯕ ꯑꯁꯤꯒ ꯃꯔꯤ ꯂꯩꯅꯅ ꯍꯪꯕ ꯋꯥꯍꯪꯒꯤ ꯄꯥꯎꯈꯨꯝ ꯄꯤꯔꯗꯨꯅ MA ꯔꯟꯖꯤꯠꯅ ꯍꯥꯏ, ꯃꯦ 3ꯗꯒꯤ ꯆꯨꯔꯆꯥꯟꯄꯨꯔꯗ ꯍꯧꯔꯛꯈꯤꯕ ꯏꯔꯥꯡ ꯑꯁꯤ ꯃꯇꯝ ꯆꯥꯅ ꯂꯥꯛꯁꯤꯟꯕ ꯉꯝꯂꯝꯂꯕꯗꯤ ꯉꯁꯤ ꯊꯣꯛꯂꯤꯕ ꯏꯔꯥꯡ ꯑꯁꯤ ꯂꯣꯏꯁꯤꯟꯕ ꯌꯥꯔꯝꯕꯅꯤ꯫ ꯑꯦꯄ꯭ꯔꯤꯜ 27ꯇ ꯆꯨꯔꯆꯥꯟꯄꯨꯔꯒꯤ MLA LM ꯈꯥꯎꯇꯦꯅ MLA ꯑꯣꯏꯔꯛꯄꯒꯤ ꯆꯍꯤ ꯑꯃ ꯃꯄꯨꯡ ꯐꯥꯔꯛꯄꯒ ꯃꯔꯤ ꯂꯩꯅꯅ ꯆꯤꯐ ꯃꯤꯅꯤꯁꯇꯔ ꯁꯔꯨꯛ ꯌꯥꯒꯗꯕ ꯊꯧꯔꯝ ꯑꯃꯒꯤ ꯃꯥꯡ ꯑꯣꯏꯅꯅ ꯆꯨꯔꯆꯥꯟꯄꯨꯔꯗ ꯊꯣꯛꯈꯤꯕ ꯏꯔꯥꯡ ꯑꯗꯨꯗ ꯆꯦꯟꯅꯕ ꯃꯤꯑꯣꯏꯁꯤꯡꯅ ꯄꯨꯂꯤꯁꯅ ꯐꯥꯔꯕ ꯃꯇꯨꯡ ꯀꯔꯤꯒꯤ ꯊꯥꯗꯣꯛꯈꯤꯕꯅꯣ? ꯃꯦ 3ꯗ ꯏꯟꯗꯤꯌꯥꯒꯤ ꯚꯥꯏꯁ ꯄ꯭ꯔꯦꯁꯤꯗꯦꯟꯠ ꯏꯝꯐꯥꯜꯗ ꯂꯩꯔꯤꯉꯩ ꯃꯅꯨꯡꯗ ꯆꯨꯔꯆꯥꯟꯄꯨꯔꯗ ꯔꯦꯂꯤ ꯑꯃ ꯆꯠꯄꯒꯤ ꯑꯌꯥꯕ ꯃꯇꯧ ꯀꯔꯝꯅ ꯄꯤꯈꯤꯕꯅꯣ? ꯆꯨꯔꯆꯥꯟꯄꯨꯔꯗꯒꯤ ꯀꯔꯤꯒꯤ ꯄꯨꯂꯤꯁ ꯀꯃꯥꯟꯗꯣ ꯂꯧꯊꯣꯛꯈꯤꯕꯅꯣ? ꯐꯣꯔꯦꯁ ꯑꯣꯐꯤꯁ ꯃꯩ ꯊꯥꯕ ꯍꯧꯔꯛꯄꯗꯒꯤ ꯍꯧꯔꯒ ꯏꯔꯥꯡ ꯊꯣꯛꯄ ꯃꯇꯝꯗ ꯑꯍꯦꯟꯕ ꯁꯦꯀ꯭ꯌꯨꯔꯤꯇꯤ ꯐꯣꯔꯁ ꯊꯥꯖꯤꯜꯂꯒ ꯀꯟꯇ꯭ꯔꯣꯜ ꯇꯧꯍꯧꯗ꯭ꯔꯤꯕ ꯀꯔꯤꯒꯤꯅꯣ? ꯏꯔꯥꯡ ꯑꯁꯤ ꯊꯣꯛꯈ꯭ꯔꯕ ꯃꯇꯨꯡꯗ ꯁꯦꯀ꯭ꯌꯨꯔꯤꯇꯤ ꯂꯥꯞꯁꯦꯁ ꯑꯃꯗꯤ ꯏꯟꯇꯦꯂꯤꯖꯦꯟꯁ ꯐꯦꯂꯔꯅꯤ ꯍꯥꯏꯅ ꯊꯝꯈ꯭ꯔꯒ ꯍꯧꯖꯤꯛꯅ ꯂꯥꯟ ꯑꯁꯤ ꯃꯤꯇꯩ ꯀꯟꯅꯅꯕ ꯂꯥꯟꯅꯤ ꯍꯥꯏꯅ ꯊꯝꯂꯛꯂꯤꯕ ꯑꯁꯤ ꯏꯀꯥꯏꯕ ꯐꯥꯎꯏ꯫ ꯆꯨꯔꯆꯥꯟꯄꯨꯔꯗ ꯊꯣꯛꯈꯤꯕ ꯏꯔꯥꯡ ꯑꯗꯨ ꯃꯇꯝ ꯆꯥꯅ ꯀꯟꯇ꯭ꯔꯣꯜ ꯇꯧꯕ ꯉꯝꯂꯝꯂꯕꯗꯤ ꯃꯤꯁꯤ ꯃꯤꯅꯥ ꯑꯁꯣꯛ ꯑꯄꯟ ꯀꯌꯥ ꯌꯥꯎꯔꯤꯕ ꯑꯁꯤ ꯌꯥꯎꯔꯝꯂꯣꯏ꯫ ꯊꯥ 6 ꯐꯥꯖꯤꯜꯂꯛꯂꯕ ꯏꯔꯥꯡ ꯑꯁꯤꯒꯤ ꯃꯇꯥꯡꯗ ꯄ꯭ꯔꯥꯏꯝ ꯃꯤꯅꯤꯁꯇꯔꯒꯤ ꯃꯅꯥꯛꯇ ꯆꯠꯂꯒ ꯋꯥꯊꯣꯛ ꯂꯣꯏꯁꯤꯟꯅꯅꯕ ꯍꯣꯠꯅꯗ꯭ꯔꯤꯕ ꯀꯔꯤꯒꯤꯅꯣ ꯍꯥꯏꯅ ꯍꯪꯂꯗꯨꯅ ꯃꯅꯤꯄꯨꯔ ꯅꯨꯡꯁꯤꯕ ꯁꯥꯗꯨꯅ ꯋꯥ ꯉꯥꯡꯕꯤꯒꯅꯨ, ꯏꯔꯥꯡ ꯑꯁꯤꯗ ꯃꯤꯁꯤ ꯃꯤꯅꯥ ꯀꯌꯥ ꯌꯥꯎꯔꯤꯕ ꯑꯁꯤ ꯆꯤꯐ ꯃꯤꯅꯤꯁꯇꯔꯅ ꯍꯥꯠꯄꯅꯤ ꯍꯥꯏꯅꯁꯨ MLA K ꯔꯟꯖꯤꯠꯅ ꯃꯔꯥꯜ ꯁꯤꯈꯤ꯫ ꯃꯤꯑꯣꯏ ꯃꯉꯥ ꯅꯣꯡꯃꯩꯅ ꯀꯥꯞꯇꯨꯅ ꯁꯣꯛꯍꯟꯈꯤꯕ ꯑꯗꯨꯗ ꯍꯛꯊꯦꯡꯅꯅ ꯆꯦꯟꯅꯕ ꯕꯥꯔꯤꯁ ꯁꯔꯃ ꯖꯦꯜꯗ ꯊꯥꯖꯤꯟꯈ꯭ꯔꯦ꯫ ꯍꯧꯈꯤꯕ ꯑꯣꯛꯇꯣꯕꯔ 14ꯒꯤ ꯅꯨꯃꯤꯗꯥꯡ ꯄꯨꯡ 11ꯔꯣꯝ ꯇꯥꯕꯗ ꯁꯦꯒꯥ ꯔꯣꯗ ꯀꯣꯟꯖꯦꯡ ꯍꯖꯥꯔꯤ ꯂꯩꯀꯥꯏꯗ ꯁꯛꯈꯪꯗꯕꯁꯤꯡꯅ ꯃꯤꯑꯣꯏ ꯑꯃ ꯐꯥꯅꯅꯕ ꯍꯣꯠꯅꯕꯗ ꯏꯔꯥꯡ ꯊꯣꯛꯂꯛꯄꯗꯒꯤ ꯁꯛꯈꯪꯗꯕꯁꯤꯡꯅ ꯅꯣꯡꯃꯩꯅ ꯀꯥꯞꯄꯗꯒꯤ ꯅꯨꯄꯤ ꯑꯃ ꯌꯥꯎꯅ ꯃꯤꯑꯣꯏ ꯃꯉꯥ ꯁꯣꯛꯍꯟꯈꯤꯕ ꯊꯧꯗꯣꯛ ꯑꯗꯨꯒ ꯃꯔꯤ ꯂꯩꯅꯅ ꯃꯥꯁꯇꯔꯃꯥꯏꯟ ꯑꯣꯏꯕꯅꯤ ꯍꯥꯏꯕ ꯍꯥꯟꯅꯒꯤ BJYMꯒꯤ ꯄ꯭ꯔꯦꯁꯤꯗꯦꯟꯠ ꯃꯅꯣꯍꯔ ꯃꯌꯨꯝ ꯕꯥꯔꯤꯁ ꯁꯔꯃ ꯉꯁꯤ ꯀꯣꯔꯠꯇ ꯄꯨꯊꯣꯛꯂꯕ ꯃꯇꯨꯡ ꯅꯨꯃꯤꯠ 15ꯅꯤꯒꯤ ꯖꯦꯜꯗ ꯊꯝꯅꯅꯕ ꯈꯪꯍꯟꯈ꯭ꯔꯦ꯫ ꯃꯍꯥꯛ ꯐꯥꯔꯕ ꯃꯇꯨꯡꯗ ꯃꯍꯥꯛꯀꯤ ꯃꯊꯛꯇ ꯀꯦꯁ ꯐꯥꯏꯜ ꯇꯧꯔꯛꯄꯗꯒꯤ ꯉꯁꯤ ꯐꯥꯎꯕ ꯄꯨꯂꯤꯁ ꯀꯁꯇꯗꯤꯗ ꯂꯩꯔꯛꯂꯕ ꯃꯇꯨꯡ, ꯏꯝꯐꯥꯜ ꯄꯨꯂꯤꯁ ꯁ꯭ꯇꯦꯁꯟꯅ ꯀꯦꯁ ꯑꯁꯤꯒꯤ ꯃꯇꯥꯡꯗ IO ꯑꯣꯏꯔꯤꯕ SI M ꯑꯦꯗꯚꯥꯟꯀꯣꯐꯅ ꯀꯣꯔꯠꯇ ꯄ꯭ꯔꯦꯌꯔ ꯇꯧꯔꯛꯈꯤ꯫ ꯄ꯭ꯔꯦꯌꯔ ꯑꯗꯨꯗ ꯃꯔꯨꯑꯣꯏꯅ ꯄꯜꯂꯤꯕꯗꯤ ꯄꯨꯂꯤꯁ ꯀꯁꯇꯗꯤꯗ ꯂꯩꯔꯤꯉꯩꯗ ꯏꯟꯇ꯭ꯔꯣꯒꯦꯁꯟ ꯆꯠꯊꯕꯗ ꯕꯥꯔꯤꯁꯅ ꯐꯣꯡꯗꯣꯔꯛꯄꯒꯤ ꯃꯇꯨꯡ ꯏꯟꯅ .4.5ꯀꯤ ꯄꯤꯁꯇꯣꯜ ꯑꯃ, ꯃꯦꯒꯥꯖꯤꯟ ꯑꯅꯤ, ꯀꯥꯞꯄ ꯌꯥꯔꯤꯕ ꯃꯔꯨ 20, ꯅꯣꯡꯃꯩ ꯂꯥꯏꯁꯦꯟꯁ ꯑꯃꯗꯤ ꯑꯃꯨꯕ ꯃꯆꯨꯒꯤ ꯔꯦꯖꯤꯁꯇ꯭ꯔꯦꯁꯟ ꯅꯝꯕꯔ ꯌꯥꯎꯗꯕ ꯕꯣꯂꯦꯔꯣ ꯑꯃ ꯐꯥꯒꯠꯄ ꯂꯩꯈ꯭ꯔꯕꯅꯤ ꯍꯥꯏꯔꯤ꯫ ꯅꯥꯀꯜ ꯑꯃꯔꯣꯝꯗ, ꯁꯂꯥꯏꯆꯥ ꯃꯄꯥꯔꯤ ꯃꯃꯣꯝ ꯀꯧꯕ ꯃꯍꯩꯔꯣꯏꯁꯤꯡꯒꯤ ꯑꯣꯏꯕ ꯄ꯭ꯂꯦꯠꯐꯣꯔꯝ ꯑꯃ ꯁꯥꯐꯣꯡꯗꯨꯅ ꯎꯗ꯭ꯔꯥ ꯁꯪꯂꯦꯟꯗ ꯋꯥꯁꯛ ꯂꯧꯈ꯭ꯔꯦ꯫ ꯂꯝꯗꯝ ꯑꯁꯤꯗ ꯊꯣꯛꯂꯤꯕ ꯏꯔꯥꯡ ꯑꯁꯤꯗ ꯅꯧꯔꯤꯕ ꯃꯍꯩꯔꯣꯏꯁꯤꯡꯅ ꯑꯄꯨꯟꯕ ꯐꯤꯔꯦꯞ ꯑꯃ ꯂꯧꯕꯒ ꯂꯣꯏꯅꯅ ꯑꯄꯨꯟꯕꯒꯤ ꯁꯛꯇꯝ ꯉꯥꯛꯅꯅꯕ ꯉꯁꯤ ꯁꯂꯥꯏꯆꯥ ꯃꯄꯥꯔꯤ ꯃꯃꯣꯝꯒꯤ ꯊꯧꯃꯤꯁꯤꯡꯅ ꯎꯗ꯭ꯔꯥ ꯁꯪꯂꯦꯟꯒꯤ ꯏꯕꯨꯙꯧ ꯄꯥꯈꯪꯕ, ꯏꯕꯨꯙꯧ ꯂꯥꯏꯁꯅꯥ, ꯂꯥꯏꯅꯤꯡꯊꯧ ꯅꯣꯡꯁꯥꯕ, ꯌꯨꯝꯖꯥꯎ ꯂꯥꯏꯔꯦꯝꯕꯤ ꯑꯃꯗꯤ ꯑꯉꯣꯝ ꯅꯤꯡꯊꯧꯒꯤ ꯃꯐꯝꯗ ꯁꯥꯔꯤ ꯋꯥꯁꯛ ꯂꯧꯈ꯭ꯔꯦ꯫ ꯋꯥꯁꯛ ꯂꯧꯕꯒꯤ ꯊꯧꯔꯝ ꯑꯗꯨꯒ ꯃꯔꯤ ꯂꯩꯅ ꯁꯂꯥꯏꯆꯥ ꯃꯄꯥꯔꯤ ꯃꯃꯣꯝꯒꯤ ꯋꯥꯉꯥꯡꯂꯣꯏ ꯃꯥꯔꯇꯤꯟ ꯇꯣꯡꯕ꯭ꯔꯝꯅ ꯍꯥꯏ, ꯂꯝꯗꯝ ꯑꯁꯤꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯉꯁꯤꯗꯤ ꯃꯍꯩꯔꯣꯏꯁꯤꯡꯒꯤ ꯄꯨꯟꯁꯤ ꯑꯃꯗꯤ ꯀꯦꯔꯤꯌꯔꯗ ꯆꯥꯎꯅ ꯆꯩꯊꯦꯡ ꯀꯌꯥ ꯄꯤꯔꯤ꯫ ꯃꯔꯝ ꯑꯁꯤꯅ ꯏꯔꯝꯗꯝꯒꯤ ꯑꯄꯨꯟꯕ ꯁꯛꯇꯝ ꯉꯥꯛꯅꯅꯕꯒꯤꯗꯃꯛ ꯋꯥꯈꯜꯂꯣꯟ ꯃꯥꯟꯅꯕ ꯃꯍꯩꯔꯣꯏꯁꯤꯡꯅ ꯄꯨꯟꯁꯤꯟꯅꯗꯨꯅ ꯁꯂꯥꯏꯆꯥ ꯃꯄꯥꯔꯤ ꯃꯃꯣꯝ ꯑꯁꯤ ꯁꯥꯐꯣꯡꯂꯛꯈꯤꯕꯅꯤ꯫ ꯃꯥꯅ ꯃꯈꯥ ꯇꯥꯔꯗꯨꯅ, ꯑꯩꯈꯣꯏꯁꯨ ꯑꯉꯥꯡꯅꯤꯅ ꯂꯝꯗꯝ ꯑꯁꯤꯒꯤ ꯏꯔꯩꯆꯥ ꯑꯃ ꯑꯣꯏꯔꯨꯕꯅꯤꯅ ꯊꯣꯔꯛꯇꯕ ꯌꯥꯗꯕꯗꯒꯤ ꯑꯣꯕ꯭ꯂꯤꯒꯦꯁꯟ ꯑꯃꯒ ꯂꯣꯏꯅꯅ ꯔꯦꯁꯄꯣꯟꯁꯤꯕꯤꯂꯤꯇꯤ ꯑꯃ ꯑꯣꯏꯅ ꯂꯤꯗꯔꯁꯤꯞ ꯑꯃꯒꯤ ꯃꯈꯥꯗ ꯑꯄꯨꯟꯕꯒꯤ ꯁꯛꯇꯝ ꯑꯣꯏꯕ ꯄ꯭ꯂꯦꯠꯐꯣꯔꯝ ꯑꯃꯒ ꯂꯣꯏꯅꯅ ꯊꯣꯛꯂꯛꯄꯅꯤ꯫ ꯑꯩꯈꯣꯏꯅ ꯁꯦꯝꯂꯤꯕ ꯑꯁꯤ ꯑꯣꯔꯒꯅꯥꯏꯖꯦꯁꯟ ꯅꯠꯇꯦ, ꯂꯥꯟ ꯑꯁꯤꯒꯤꯗꯃꯛꯇ ꯊꯣꯛꯂꯛꯄꯅꯤ꯫ ꯂꯥꯟ ꯑꯁꯤꯅ ꯍꯌꯦꯡꯃꯛ ꯂꯣꯏꯔꯒꯗꯤ ꯑꯩꯈꯣꯏꯒꯤ ꯑꯄꯨꯟꯕꯒꯤ ꯁꯛꯇꯝ ꯑꯁꯤ ꯍꯌꯦꯡꯃꯛ ꯗꯤꯖꯣꯜꯕ ꯇꯧꯒꯅꯤ꯫ ꯉꯁꯤ ꯂꯣꯏꯁꯤꯜꯂꯒꯅ ꯉꯁꯤꯃꯛ ꯗꯤꯖꯣꯜꯕ ꯇꯧꯒꯅꯤ꯫ ꯂꯥꯟ ꯑꯁꯤꯅ ꯂꯣꯏꯗꯅ ꯃꯈꯥ ꯇꯥꯅ ꯑꯗꯨꯃꯛ ꯆꯠꯊꯕ ꯑꯣꯏꯔꯒꯗꯤ ꯃꯈꯥ ꯇꯥꯅ ꯑꯗꯨꯃꯛ ꯑꯩꯈꯣꯏ ꯆꯪꯁꯤꯟꯈꯤꯒꯅꯤ꯫ ꯉꯁꯤ ꯑꯩꯈꯣꯏꯅ ꯄꯨꯟꯁꯤꯜꯂꯤꯕ ꯑꯁꯤ ꯁꯂꯥꯏꯆꯥ ꯑꯩꯈꯣꯏꯒꯤ ꯂꯩꯔꯤꯕ ꯃꯄꯥꯔꯤ ꯃꯃꯣꯝ ꯈꯨꯗꯤꯡꯃꯛꯇ ꯑꯄꯨꯟꯕꯒꯤ ꯁꯛꯇꯝ ꯑꯃ ꯊꯝꯅꯅꯕ ꯑꯃꯗꯤ ꯁꯥꯒꯠꯅꯅꯕꯒꯤꯗꯃꯛꯇ ꯂꯤꯡꯈꯠꯄꯅꯤ ꯍꯥꯏꯅꯁꯨ ꯐꯣꯡꯗꯣꯛꯈꯤ꯫ ꯕꯕ꯭ꯂꯨ ꯂꯣꯏꯇꯣꯡꯕꯝꯅ ꯁꯦꯡꯗꯣꯔꯛꯂꯤ꯫ ꯉꯔꯥꯡ ꯅꯨꯡꯊꯤꯜꯒꯤ ꯄꯥꯎꯆꯦ ꯑꯃꯗ ꯈ꯭ꯋꯥꯏꯔꯝꯕꯟ ꯀꯩꯊꯦꯜꯗꯒꯤ ꯅꯣꯔꯋꯦꯒꯤ ꯄꯥꯁꯄꯣꯔꯠ ꯑꯃꯒ ꯀꯣꯟꯅꯅ ꯐꯥꯈꯤꯕ ꯅꯨꯄꯤ ꯑꯃ ꯃ꯭ꯌꯥꯟꯃꯥꯔꯗ ꯕꯦꯁ ꯇꯧꯕ ꯈꯨꯠꯂꯥꯏ ꯄꯥꯏꯕ ꯃꯤꯂꯤꯇꯦꯟꯠ ꯑꯃꯒꯤ ꯃꯤꯑꯣꯏꯅꯤ ꯍꯥꯏꯕ ꯔꯤꯄꯣꯔꯠꯀꯤ ꯃꯇꯥꯡꯗ ꯍ꯭ꯌꯨꯃꯦꯟ ꯔꯥꯏꯠ ꯑꯦꯂꯔꯠꯀꯤ ꯑꯦꯛꯖꯤꯀ꯭ꯌꯨꯇꯤꯚ ꯗꯥꯏꯔꯦꯛꯇꯔ ꯕꯕ꯭ꯂꯨ ꯂꯣꯏꯇꯣꯡꯕꯝꯅ ꯄ꯭ꯔꯦꯁꯇ ꯊꯥꯗꯣꯔꯛꯄ ꯆꯦꯔꯣꯜ ꯑꯃꯗ ꯁꯦꯡꯗꯣꯔꯛꯂꯤ꯫ ꯆꯦꯔꯣꯜ ꯑꯗꯨꯗ ꯃ꯭ꯌꯥꯟꯃꯥꯔ ꯑꯣꯔꯤꯖꯤꯟ ꯑꯣꯏꯕ ꯅꯣꯔꯋꯦꯒꯤ ꯁꯤꯇꯤꯖꯟ ꯅꯨꯄꯤ ꯑꯁꯤ MUꯒꯤ ꯁꯦꯟꯇꯔ ꯐꯣꯔ ꯃ꯭ꯌꯥꯟꯃꯥꯔ ꯁ꯭ꯇꯗꯤꯁꯀꯤ ꯂꯦꯡꯒ꯭ꯋꯦꯖ ꯁ꯭ꯇꯗꯤꯁꯀꯤ ꯂꯦꯡꯒ꯭ꯋꯦꯖ ꯏꯟꯁꯇ꯭ꯔꯛꯇꯔ ꯑꯃꯒꯤ ꯈꯨꯠꯊꯥꯡꯗꯒꯤ ISRNꯅ ꯈꯪꯈꯤꯕꯅꯤ꯫ ꯊꯧꯗꯣꯛ ꯑꯁꯤ ꯃꯃꯥꯡꯒꯤ ꯆꯍꯤꯗ ꯃꯍꯥꯛꯄꯨ ꯏꯝꯐꯥꯜꯒꯤ ꯁꯦꯟꯇ꯭ꯔꯦꯜ ꯖꯦꯜꯗ ꯊꯝꯂꯕ ꯃꯇꯨꯡꯗꯅꯤ꯫ ꯃꯔꯝ ꯑꯁꯤꯅ ISRAꯒꯤ ꯃꯥꯏꯀꯩꯗꯒꯤ ꯃꯥꯡꯖꯧꯅꯅ ꯃꯍꯥꯛꯄꯨ ꯈꯪꯕ ꯂꯩꯇꯦ ꯑꯃꯁꯨꯡ ꯃꯍꯥꯛꯀ ꯏ-ꯄꯥꯎ ꯐꯥꯎꯅꯕꯁꯨ ꯂꯩꯈꯤꯗꯦ꯫ ꯃꯔꯝ ꯑꯁꯤꯅ ꯃꯍꯥꯛꯀꯤ ꯃꯔꯝꯗ ISRAꯒꯤ ꯃꯥꯏꯀꯩꯗꯒꯤ ꯀꯔꯤꯁꯨ ꯈꯪꯈꯤꯕ ꯂꯩꯇꯦ꯫ ISRAꯗꯤ ꯃꯉꯣꯟꯗ ꯃꯤꯑꯣꯏꯕꯒꯤ ꯃꯤꯅꯨꯡꯁꯤ ꯌꯦꯡꯂꯒ ꯂꯣꯒꯤ ꯃꯇꯦꯡ ꯄꯥꯡꯈꯤꯕꯗꯅꯤ ꯍꯥꯏꯔꯤ꯫ ꯃꯣꯏꯔꯥꯡ ꯂꯝꯈꯥꯏꯒꯤ ꯃꯩꯔꯥ ꯄꯥꯏꯕꯤꯁꯤꯡꯅ ꯃꯨꯁꯂꯤꯝ ꯑꯃꯅ ꯄꯨꯔꯛꯄ ꯀ꯭ꯋꯥ ꯃꯅꯥ ꯄꯣꯂꯥꯡ 10 ꯃꯩ ꯊꯥꯗꯨꯅ ꯃꯥꯡꯍꯟꯈ꯭ꯔꯦ꯫ ꯍꯧꯈꯤꯕ ꯑꯣꯛꯇꯣꯕꯔ 28 ꯊꯥꯡꯖ ꯅꯨꯃꯤꯠꯇ ꯀ꯭ꯋꯥꯛꯇꯥꯒꯤ ꯃꯨꯁꯂꯤꯝ ꯅꯨꯄꯤ ꯑꯃꯅ ꯒꯥꯔꯤ ꯑꯃꯗ ꯍꯥꯞꯇꯨꯅ ꯄꯨꯔꯛꯄ ꯀ꯭ꯋꯥ ꯃꯅꯥ ꯄꯣꯂꯥꯡ 10 ꯃꯣꯏꯔꯥꯡ ꯂꯝꯈꯥꯏꯒꯤ ꯃꯩꯔꯥ ꯄꯥꯏꯕꯤ ꯅꯨꯄꯤꯁꯤꯡꯅ ꯐꯥꯔꯕ ꯃꯇꯨꯡꯗ ꯅꯨꯃꯤꯠ ꯑꯗꯨꯃꯛꯇꯗ ꯃꯩ ꯊꯥꯗꯨꯅ ꯃꯥꯡꯍꯟꯈ꯭ꯔꯦ ꯍꯥꯏꯔꯤ꯫ ꯄꯥꯎꯆꯦ ꯑꯁꯤꯅ ꯃꯣꯏꯔꯥꯡ ꯂꯝꯈꯥꯏꯒꯤ ꯃꯩꯔꯥ ꯄꯥꯏꯕꯤꯗꯒꯤ ꯐꯪꯕ ꯄꯥꯎꯒꯤ ꯃꯇꯨꯡ ꯏꯟꯅ ꯅꯨꯃꯤꯠ ꯑꯁꯤꯒꯤ ꯅꯨꯃꯤꯗꯥꯡ ꯄꯨꯡ 11:30ꯔꯣꯝ ꯇꯥꯕ ꯃꯇꯝꯗ ꯀ꯭ꯋꯥꯛꯇꯥꯒꯤ MD Abdul ꯒꯥꯂꯤꯐ, ꯆꯍꯤ 34 ꯁꯨꯔꯕ ꯃꯤꯑꯣꯏ ꯑꯁꯤꯅ ꯒꯥꯔꯤ ꯑꯃꯗ ꯀ꯭ꯋꯥ ꯃꯅꯥꯁꯤꯡ ꯑꯁꯤ ꯍꯥꯞꯇꯨꯅ ꯄꯨꯔꯛꯂꯒ ꯃꯣꯏꯔꯥꯡ ꯂꯝꯈꯥꯏ ꯂꯥꯟꯊꯣꯛꯂꯒ ꯆꯠꯅꯅꯕ ꯍꯣꯠꯅꯕꯗ ꯃꯐꯝ ꯑꯗꯨꯗ ꯂꯩꯔꯤꯕ ꯃꯩꯔꯥ ꯄꯥꯏꯕꯤꯁꯤꯡꯅ ꯐꯥꯕꯅꯤ ꯍꯥꯏꯔꯤ꯫ ꯑꯣꯄꯔꯦꯁꯟꯗ ꯈꯨꯠꯂꯥꯏ ꯀꯌꯥ ꯐꯥꯒꯠꯄ ꯉꯝꯂꯦ꯫ ꯉꯁꯤ ꯅꯣꯡꯉꯥꯜꯂꯝꯗꯥꯏ ꯄꯨꯡ 3:30ꯗꯒꯤ ꯄꯨꯡ 6 ꯐꯥꯎꯕꯒꯤ ꯃꯅꯨꯡꯗ ꯏꯝꯐꯥꯜ ꯏꯁ ꯗꯤꯁꯇ꯭ꯔꯤꯛꯀꯤ ꯂꯝꯂꯥꯏ PSꯀꯤ ꯃꯅꯨꯡ ꯆꯟꯅ ꯂꯩꯕ ꯁꯟꯖꯦꯟꯕꯝ ꯈꯨꯂꯦꯟ, ꯒꯥꯎꯔꯅꯒꯔ ꯑꯃꯗꯤ ꯇꯦꯔꯥꯈꯣꯡ ꯚꯤꯂꯦꯖꯇ ꯏꯝꯐꯥꯜ ꯏꯁ ꯗꯤꯁꯇ꯭ꯔꯤꯛꯀꯤ CDO, ꯂꯝꯂꯥꯏ ꯄꯨꯂꯤꯁ ꯁ꯭ꯄꯦꯁꯦꯜ ꯀꯃꯥꯟꯗꯣ ꯈꯕꯩꯁꯣꯏ, 8ꯁꯨꯕ IRB, 7ꯁꯨꯕ MR ꯀꯣꯏ, 86 CRPF, 13 GR ꯑꯃꯗꯤ 4ꯁꯨꯕ ꯑꯁꯥꯝ ꯔꯥꯏꯐꯜꯁꯀꯤ ꯀꯝꯕꯥꯏꯟ ꯇꯤꯝ ꯑꯁꯤ ꯑꯦꯗꯤꯁꯅꯦꯜ SP operation Imphal ꯏꯁ K ꯍꯦꯔꯣꯖꯤꯠ, ꯏꯝꯐꯥꯜ ꯏꯁ ꯗꯤꯁꯇ꯭ꯔꯤꯛ SPꯅ ꯂꯨꯆꯤꯡꯗꯨꯅ IGP zone 1, DIG range 1 ꯑꯃꯗꯤ ꯀꯃꯥꯟꯗꯦꯟꯠ ꯏꯟꯗꯤꯌꯟ ꯑꯥꯔꯃꯤꯒꯤ ꯀꯝꯕꯥꯏꯟ ꯇꯤꯝꯅ ꯑꯣꯄꯔꯦꯁꯟ ꯆꯠꯊꯕꯗ ꯅꯣꯡꯃꯩ, ꯕꯣꯝ ꯑꯃꯗꯤ ꯅꯣꯡꯃꯩ ꯃꯔꯨꯅꯆꯤꯡꯕ ꯀꯌꯥ ꯐꯪꯕ ꯉꯝꯂꯦ ꯍꯥꯏꯔꯤ꯫ ꯄꯨꯂꯤꯁꯀꯤ ꯄꯥꯎ ꯑꯁꯤꯅ ꯑꯣꯄꯔꯦꯁꯟ ꯑꯗꯨꯗ ꯔꯤꯀꯣꯚꯔ ꯇꯧꯕ ꯉꯝꯂꯕ ꯈꯨꯠꯂꯥꯏꯁꯤꯡ ꯑꯗꯨꯗꯤ ꯑꯍꯥꯡꯕ ꯃꯦꯒꯥꯖꯤꯟꯒ ꯂꯣꯏꯅꯅ .303 ꯔꯥꯏꯐꯜꯁ, ꯑꯍꯥꯡꯕ ꯃꯦꯒꯥꯖꯤꯟꯒ ꯂꯣꯏꯅꯅ SMG ꯀꯥꯔꯕꯥꯏꯟ ꯑꯃ, ꯑꯍꯥꯡꯕ ꯃꯦꯒꯥꯖꯤꯟꯒ ꯂꯣꯏꯅꯅ 9mm pistol ꯑꯃ, ꯗꯤꯇꯣꯅꯦꯇꯔ ꯌꯥꯎꯗꯕ 36 ICE grenade 20, ꯑꯍꯥꯡꯕ AK-47ꯒꯤ ꯃꯦꯒꯥꯖꯤꯟ ꯑꯃ, ꯏꯟꯁꯥꯁꯀꯤ ꯑꯍꯥꯡꯕ ꯃꯦꯒꯥꯖꯤꯟ ꯑꯅꯤ, ꯏꯟꯁꯥꯁ LMGꯒꯤ ꯑꯍꯥꯡꯕ ꯃꯦꯒꯥꯖꯤꯟ ꯑꯃ ꯂꯣꯏꯅꯅ M16ꯒꯤ ꯑꯍꯥꯡꯕ ꯃꯦꯒꯥꯖꯤꯟ ꯑꯃ ꯐꯪꯕ ꯉꯝꯂꯦ꯫ ꯔꯤꯀꯣꯚꯔ ꯇꯧꯔꯕ ꯈꯨꯠꯂꯥꯏꯁꯤꯡ ꯑꯁꯤ ꯂꯝꯂꯥꯏ ꯄꯨꯂꯤꯁ ꯁ꯭ꯇꯦꯁꯟꯗ ꯈꯨꯠꯁꯤꯟꯅꯈ꯭ꯔꯦ꯫ ꯄꯨꯂꯤꯁ ꯁ꯭ꯇꯦꯁꯟ ꯑꯁꯤꯅ ꯃꯈꯥ ꯊꯥꯕ ꯑꯥꯏꯟꯒꯤ ꯑꯣꯏꯕ ꯊꯕꯛ ꯄꯥꯏꯈꯠꯄ ꯍꯧꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫